ꯆꯥꯝꯃ ꯀꯨꯟꯊ꯭ꯔꯥ ꯃꯔꯤ ꯁꯨꯕ ꯈꯣꯡꯖꯣꯝ ꯂꯥꯟ ꯅꯤꯡꯁꯤꯡ ꯅꯨꯃꯤꯠꯅ ꯂꯥꯛꯄꯗ ꯃꯅꯤꯄꯨꯔꯤꯁꯤꯡꯅ ꯏꯃꯥ ꯂꯩꯕꯥꯛꯀꯤꯗꯃꯛ ꯀꯠꯊꯣꯛꯄꯗ ꯃꯥꯡ ꯊꯥꯕ ꯇꯥꯟꯅꯩ ꯍꯥꯏꯕꯗꯨ ꯃꯥꯂꯦꯝꯒꯤ ꯊꯥꯛꯇ ꯎꯠꯈꯤꯕ ꯑꯗꯨ ꯂꯣꯅ ꯊꯤꯡꯈ꯭ꯔꯕ ꯂꯥꯜꯍꯧꯂꯨꯞꯁꯤꯡꯒꯤ ꯑꯄꯨꯟꯕ ꯂꯨꯞ ꯑꯃ ꯑꯣꯏꯔꯤꯕ ꯀꯣꯔꯀꯣꯝꯅ ꯅꯤꯡꯁꯤꯡꯕꯒ ꯂꯣꯏꯅꯅ ꯏꯄꯥ ꯏꯄꯨꯁꯤꯡꯒꯤ ꯀꯠꯊꯣꯛꯄ ꯉꯝꯕꯒꯤ ꯊꯧꯅꯥ ꯂꯤꯡꯖꯦꯜ ꯑꯗꯨ ꯏꯀꯥꯏꯈꯨꯝꯅꯕ ꯎꯠꯂꯤ ꯍꯥꯏꯅ ꯀꯣꯔꯀꯣꯝꯒꯤ ꯄꯕ꯭ꯂꯤꯁꯤꯇꯤ ꯀꯃꯤꯇꯤꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ ꯃꯄꯥꯡꯒꯜ ꯂꯩꯔꯕ ꯕ꯭ꯔꯤꯇꯤꯁꯀꯤ ꯃꯈꯨꯠꯇ ꯃꯥꯏꯊꯤꯔꯒꯅꯤ ꯍꯥꯏꯕ ꯈꯪꯅ ꯈꯪꯅ ꯂꯝꯗꯝ ꯑꯁꯤꯒꯤ ꯏꯄꯥ ꯏꯄꯨꯁꯤꯡꯅ ꯁꯣꯛꯅꯔꯝꯕ ꯀꯠꯊꯣꯛꯄꯒꯤ ꯂꯥꯟꯐꯝ ꯑꯗꯨ ꯏꯃꯥ ꯂꯩꯕꯥꯛ ꯅꯤꯡꯇꯝꯅꯕꯒꯤꯗꯃꯛꯅꯤ꯫ ꯃꯃꯜ ꯌꯥꯝꯂꯕ ꯄꯥꯔꯤ ꯄꯨꯔꯤꯒꯤ ꯄꯨꯋꯥꯔꯤ ꯑꯁꯤ ꯂꯨ ꯇꯣꯡꯗ ꯆꯨꯁꯤꯟꯈ꯭ꯔꯕ ꯀꯪꯂꯩꯆꯥꯁꯤꯡꯅ ꯑꯆꯧꯕ ꯐꯨꯔꯨꯞꯁꯤꯡꯗ ꯅꯞꯆ ꯇꯥꯡꯖꯗꯨꯅ ꯄꯪꯍꯤꯡ ꯍꯤꯡꯕ ꯄꯨꯟꯁꯤ ꯑꯗꯨ ꯀꯩꯗꯧꯅꯨꯡꯗ ꯄꯥꯝꯗꯦ ꯍꯥꯏꯕꯁꯤ ꯅꯧꯍꯧꯅꯅ ꯅꯤꯡꯁꯤꯡꯍꯜꯂꯤ꯫ ꯀꯨꯝꯖꯥ 1918ꯒꯤ ꯑꯦꯡꯒ꯭ꯂꯣ ꯃꯅꯤꯄꯨꯔꯤ ꯂꯥꯟ ꯑꯁꯤ ꯆꯍꯤ ꯂꯤꯁꯤꯡ ꯀꯌꯥ ꯆꯪꯅ ꯑꯩꯈꯣꯏꯒꯤ ꯆꯤꯡꯃꯤ ꯇꯝꯃꯤꯒꯤ ꯏꯄꯥ ꯏꯄꯨꯁꯤꯡꯅ ꯃꯁꯥꯗꯒꯤ ꯁꯤꯟꯊꯔꯛꯈꯤꯕ ꯑꯉꯥꯡꯕ ꯏꯈꯦꯡꯇꯅ ꯃꯃꯜ ꯑꯣꯏꯗꯨꯅ ꯌꯦꯛꯂꯛꯈꯤꯕ ꯃꯅꯤꯄꯨꯔꯒꯤ ꯉꯝꯈꯩ ꯑꯃꯗꯤ ꯅꯤꯡꯇꯝꯕ ꯉꯥꯛꯅꯕꯒꯤ ꯂꯥꯟ ꯑꯃ ꯑꯣꯏꯈꯤ꯫ ꯏꯄꯥ ꯏꯄꯨꯁꯤꯡꯒꯤ ꯀꯠꯊꯣꯛꯄ ꯊꯧꯅꯥ ꯂꯤꯡꯖꯦꯜ ꯑꯗꯨꯇ ꯅꯠꯇꯅ ꯁꯦꯡꯒꯣꯏ ꯁꯅꯥ, ꯍꯩꯔꯥꯡ ꯈꯣꯡꯖꯥ ꯑꯃꯗꯤ ꯆꯤꯡꯂꯦꯟ ꯁꯅꯥꯅ ꯆꯤꯡꯕ ꯃꯄꯨꯡ ꯃꯔꯩ ꯐꯥꯗ꯭ꯔꯤꯕ ꯅꯍꯥꯁꯤꯡꯕꯨ ꯃꯃꯥ ꯑꯣꯏꯕꯤ ꯀꯌꯥꯅ ꯃꯥꯏꯊꯤꯔꯒꯅꯤ ꯈꯪꯂꯕ ꯂꯥꯟꯐꯝ ꯑꯗꯨꯗ ꯊꯥꯈꯤꯕ ꯉꯝꯈꯤꯕ ꯑꯗꯨꯅ ꯃꯃꯥꯁꯤꯡꯒꯤ ꯀꯠꯊꯣꯛꯄꯅ ꯊꯜꯂꯕ ꯏꯊꯤꯜꯁꯤꯡ ꯌꯥꯎꯅ ꯁꯣꯛꯅꯈꯤꯕ ꯂꯥꯟꯐꯝ ꯑꯣꯏꯈꯤ꯫ ꯑꯗꯨꯕꯨ ꯂꯥꯏꯕꯛ ꯊꯤꯕꯗꯤ ꯈꯣꯡꯖꯣꯝꯒꯤ ꯂꯥꯟꯐꯝꯗ ꯄꯥꯎꯅꯥ ꯃꯦꯖꯔꯅ ꯑꯇꯩ ꯑꯊꯧꯕꯁꯤꯡꯒ ꯂꯣꯏꯅꯅ ꯊꯋꯥꯏꯅ ꯄꯣꯟꯊꯥ ꯄꯤꯈꯤꯕ ꯑꯃꯗꯤ ꯂꯨꯆꯤꯡꯕ ꯀꯌꯥꯅ ꯕ꯭ꯔꯤꯇꯤꯁꯀꯤ ꯈꯨꯠꯇ ꯇꯥꯈꯤꯕꯗꯒꯤ ꯂꯦꯐꯇꯅꯦꯟꯠ ꯀꯔꯅꯜ R.H.F. ꯔꯦꯟꯅꯤꯛꯀꯤ ꯁꯤꯜꯆꯔ ꯀꯂꯝꯅ ꯀꯨꯝꯖꯥ 1939ꯒꯤ ꯑꯦꯄ꯭ꯔꯤꯜ 18 ꯅꯤꯡꯊꯧꯀꯥꯕ ꯅꯨꯃꯤꯠꯀꯤ ꯑꯌꯨꯛ ꯄꯨꯡ 8 ꯇꯥꯕꯗ ꯀꯪꯂꯥ ꯄꯥꯏꯁꯤꯟꯗꯨꯅ ꯀꯣꯍꯤꯃꯥ ꯑꯃꯁꯨꯡ ꯇꯃꯨ ꯀꯣꯂꯝ ꯁꯤꯡꯒ ꯂꯣꯏꯅꯅ ꯀꯪꯂꯥ ꯈꯨꯗꯨꯝ ꯆꯟꯈꯤ꯫ ꯑꯁꯨꯝꯅ ꯑꯦꯡꯒ꯭ꯂꯣ ꯃꯅꯤꯄꯨꯔꯤ ꯂꯥꯟ ꯑꯁꯤꯗ ꯕ꯭ꯔꯤꯇꯤꯁꯀꯤ ꯃꯈꯨꯠꯇ ꯃꯥꯏꯊꯤꯔꯕꯁꯨ ꯃꯅꯤꯄꯨꯔ ꯃꯤꯌꯥꯝ ꯅꯤꯡꯇꯝꯅꯤꯡꯕꯒꯤ ꯄꯨꯛꯅꯤꯡ ꯋꯥꯈꯜꯗꯤ ꯃꯥꯏꯊꯤꯕ ꯄꯤꯕ ꯉꯝꯈꯤꯗꯦ꯫ ꯅꯤꯡꯇꯝꯅ ꯍꯤꯡꯕꯒꯤ ꯇꯧꯐꯝ ꯊꯣꯛꯄꯗꯤ ꯀꯠꯊꯣꯛꯄ ꯈꯛꯇꯅꯅꯤ ꯍꯥꯏꯕꯗꯨ ꯃꯥꯂꯦꯝꯒꯤ ꯃꯤꯌꯥꯝꯗ ꯀꯨꯝꯖꯥ 1919ꯒꯤ ꯂꯥꯟ ꯑꯁꯤꯅ ꯄꯥꯎꯖꯦꯜ ꯄꯤꯈꯤ꯫ ꯆꯍꯤ ꯀꯌꯥ ꯃꯤꯈꯥ ꯄꯣꯟꯅ ꯃꯤꯒꯤ ꯃꯈꯥꯗ ꯍꯤꯡꯒꯗꯕꯒꯤ ꯁꯔꯨꯛ ꯅꯣꯡꯃꯇꯪ ꯑꯣꯏꯔꯕꯁꯨ ꯅꯤꯡꯇꯝꯅ ꯍꯤꯡꯂꯝꯂꯒ ꯊꯋꯥꯏ ꯊꯥꯈꯤꯕꯅ ꯄꯨꯟꯁꯤꯒꯤ ꯃꯃꯜ ꯂꯩꯕ ꯋꯥꯍꯟꯊꯣꯛꯅꯤ ꯍꯥꯏꯅ ꯑꯩꯈꯣꯏꯒꯤ ꯏꯄꯥ ꯏꯄꯨꯁꯤꯡꯅ ꯂꯧꯅꯔꯝꯕ ꯋꯥꯈꯜ ꯃꯤꯠꯌꯦꯡ ꯑꯁꯤꯃꯛ ꯑꯋꯥꯡꯕ ꯐꯤꯗꯝ ꯑꯃꯅꯤ꯫ ꯑꯁꯤꯒꯨꯝꯕ ꯏꯄꯥ ꯏꯄꯨꯁꯤꯡꯒꯤ ꯐꯤꯗꯝ ꯑꯁꯤ ꯉꯁꯤꯒꯤ ꯃꯤꯔꯣꯜꯅ ꯃꯁꯛ ꯈꯪꯅ ꯆꯠꯄꯅ ꯏꯄꯥ ꯏꯄꯨꯁꯤꯡ ꯑꯗꯨ ꯏꯀꯥꯏꯈꯨꯝꯅꯕꯅꯤ꯫ ꯈꯣꯡꯖꯣꯝ ꯂꯥꯟ ꯅꯨꯃꯤꯠ ꯑꯁꯤꯅ ꯉꯁꯤ ꯏꯔꯩꯆꯥ ꯃꯤꯌꯥꯝꯗ ꯈꯟꯊꯅꯕꯒꯤ ꯇꯥꯟꯖꯥ ꯑꯃ ꯄꯤꯔꯦ꯫ ꯏꯟꯗꯤꯌꯥꯒꯤ ꯈꯥꯏꯗꯣꯛ ꯈꯥꯏꯖꯤꯟꯒꯤ ꯊꯧꯑꯣꯡꯁꯤꯡꯅ ꯆꯤꯡ ꯑꯃꯁꯨꯡ ꯇꯝ ꯑꯅꯤꯒꯤ ꯃꯔꯛꯇ ꯁꯤꯡꯆꯦꯞ ꯊꯥꯗꯨꯅ ꯑꯄꯨꯟꯕꯒꯤ ꯂꯤꯡꯖꯦꯜ ꯁꯥꯒꯠꯄꯗ ꯑꯆꯧꯕ ꯈꯨꯗꯣꯡꯆꯥꯗꯕ ꯑꯃ ꯃꯥꯌꯣꯛꯅꯍꯜꯂꯤ꯫ ꯑꯗꯨꯕꯨ ꯕ꯭ꯔꯤꯇꯤꯁ ꯏꯝꯄꯦꯔꯤꯌꯦꯂꯤꯖꯝꯒ ꯊꯦꯡꯅꯈꯤꯕ ꯏꯄꯥ ꯏꯄꯨꯒꯤ ꯂꯥꯟ ꯑꯗꯨ ꯂꯤꯡꯖꯦꯜ ꯑꯗꯨ ꯅꯤꯡꯁꯤꯡꯗꯨꯅ ꯂꯥꯟꯊꯦꯡꯅꯔꯕꯗꯤ ꯁꯣꯏꯗꯅ ꯃꯥꯏ ꯄꯥꯛꯀꯅꯤ꯫ ꯉꯁꯤꯗꯤ ꯌꯦꯛꯅꯕꯅ ꯄꯥꯏꯔꯤꯕ ꯈꯨꯠꯂꯥꯏꯗꯒꯤ ꯑꯩꯈꯣꯏꯅ ꯇꯥꯕ ꯅꯠꯇꯦ, ꯃꯈꯣꯏꯒꯤ ꯂꯥꯟꯒꯤ ꯂꯧꯁꯤꯡꯅ ꯑꯩꯈꯣꯏꯗꯒꯤ ꯍꯦꯟꯕ ꯅꯠꯇꯦ꯫ ꯋꯥꯠꯂꯤꯕ ꯑꯁꯤ ꯑꯁꯣꯏꯕ ꯑꯔꯥꯟꯕꯁꯤꯡ ꯑꯗꯨ ꯆꯨꯝꯊꯣꯛꯄ ꯈꯛꯇꯅꯤ꯫ ꯃꯁꯤ ꯆꯨꯝꯊꯣꯛꯃꯤꯟꯅꯔꯕ ꯇꯨꯡꯗ ꯈꯣꯡꯖꯣꯝ ꯂꯥꯟ ꯅꯨꯃꯤꯠꯅ ꯂꯥꯛꯄꯗ ꯑꯆꯦꯠꯄ ꯐꯤꯔꯦꯞ ꯑꯃ ꯂꯧꯃꯤꯟꯅꯔꯁꯤ꯫ ꯑꯦꯡꯒ꯭ꯂꯣ ꯃꯅꯤꯄꯨꯔꯤ ꯈꯣꯡꯖꯣꯝ ꯂꯥꯟꯒꯤ 134 ꯁꯨꯕ ꯅꯤꯡꯁꯤꯡ ꯊꯧꯔꯝ ꯂꯥꯛꯄ ꯑꯁꯤꯗ ꯀꯠꯊꯣꯛꯄꯗꯅ ꯃꯁꯔꯨꯛ ꯑꯣꯏꯔꯕ ꯑꯩꯈꯣꯏꯒꯤ ꯆꯤꯡꯃꯤ ꯇꯝꯃꯤꯒꯤ ꯏꯄꯥ ꯏꯄꯨꯁꯤꯡ ꯑꯃꯁꯨꯡ ꯏꯃꯥ ꯑꯣꯏꯕꯤꯁꯤꯡꯒꯤ ꯊꯧꯅꯥ ꯂꯤꯡꯖꯦꯜ ꯑꯗꯨ ꯉꯁꯤꯒꯤ ꯃꯤꯔꯣꯜꯅ ꯅꯤꯡꯁꯤꯡꯗꯨꯅ ꯑꯩꯈꯣꯏꯒꯤ ꯍꯌꯦꯡꯒꯤ ꯅꯤꯡꯇꯝ ꯄꯨꯟꯁꯤꯔꯣꯜꯒꯤ ꯑꯔꯣꯏꯕ ꯅꯤꯡꯇꯝ ꯂꯥꯟꯊꯦꯡ ꯑꯗꯨꯒꯤꯗꯃꯛ ꯁꯦꯝ ꯁꯥꯔꯁꯤ ꯍꯥꯏꯅꯁꯨ ꯆꯦꯔꯣꯜ ꯑꯁꯤꯅ ꯃꯈꯥ ꯇꯥꯔꯤ꯫